ꯊꯥ ꯑꯁꯤꯒꯤ 13ꯗ ꯀꯥꯡꯄꯣꯛꯄꯤ ꯗꯤꯁꯇ꯭ꯔꯤꯛꯀꯤ ꯂꯩꯂꯣꯟ ꯋꯥꯏꯐꯩ ꯈꯨꯜꯒꯤ ꯅꯨꯄꯤ ꯌꯥꯎꯅ ꯆꯤꯟ ꯀꯨꯀꯤ ꯀꯥꯡꯕꯨ ꯑꯃꯅ ꯍꯣꯁꯇꯦꯖ ꯑꯣꯏꯅ ꯐꯥꯖꯤꯟꯈ꯭ꯔꯕ ꯃꯇꯨꯡ, ꯅꯨꯃꯤꯠ ꯅꯤꯅꯤ ꯁꯨꯕꯗ ꯅꯨꯄꯤ ꯑꯉꯥꯡ 12 ꯊꯥꯗꯣꯛꯂꯒ ꯅꯨꯄꯥ ꯇꯔꯨꯛ ꯊꯝꯍꯧꯕ ꯑꯃꯁꯨꯡ ꯁꯦꯅꯥꯄꯇꯤꯗꯁꯨ ꯅꯥꯒꯥ ꯀꯥꯡꯕꯨ ꯑꯃꯅ ꯀꯨꯀꯤ ꯃꯤꯆꯝ 14 ꯑꯋꯥꯏ ꯑꯈꯨꯝ ꯑꯣꯏꯅ ꯐꯥꯖꯤꯟꯈꯤꯕ ꯊꯧꯗꯣꯛ ꯑꯗꯨꯗ ꯃꯅꯤꯄꯨꯔ ꯂꯩꯉꯥꯛꯅ ꯂꯧꯈꯠꯂꯤꯕ ꯊꯧꯔꯥꯡ ꯑꯁꯤ ꯃꯤꯌꯥꯝꯅ ꯄꯦꯟꯕ ꯑꯣꯏꯗ꯭ꯔꯦ ꯍꯥꯏꯅ Regional Indigenous Forum for Peaceful Coexistence, ꯔꯤꯐꯀꯣꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯔꯤꯐꯀꯣꯒꯤ ꯖꯦꯅꯔꯦꯜ ꯁꯦꯀ꯭ꯔꯦꯇꯔꯤ NC ꯈꯨꯃꯟꯅ ꯊꯥꯗꯣꯔꯛꯄ ꯆꯦꯔꯣꯜ ꯑꯁꯤꯅ ꯍꯥꯏ, ꯍꯧꯖꯤꯛ ꯐꯥꯖꯤꯟꯗꯨꯅ ꯊꯝꯂꯤꯕ ꯍꯣꯁꯇꯦꯖꯁꯤꯡ ꯑꯁꯤꯒꯤ ꯃꯅꯨꯡꯗ ꯅꯥꯒꯥꯁꯤꯡꯅ ꯐꯥꯖꯤꯟꯗꯨꯅ ꯊꯝꯂꯤꯕ ꯀꯨꯀꯤ ꯃꯆꯥꯁꯤꯡ ꯑꯁꯣꯏ ꯑꯉꯥꯝ ꯌꯥꯎꯗꯅ ꯊꯝꯂꯤ꯫ ꯃꯇꯝ ꯑꯃ ꯍꯦꯛꯇꯗ ꯈꯨꯠꯁꯤꯟꯅꯔꯛꯄ ꯌꯥꯕꯒꯤ ꯋꯥꯐꯝ ꯐꯣꯡꯗꯣꯔꯛꯂꯤ꯫ ꯃꯁꯤ ꯀꯨꯝꯖꯥ 1977ꯇ ꯂꯧꯈꯤꯕ ꯖꯦꯅꯦꯚꯥ ꯀꯟꯚꯦꯟꯁꯟꯒꯤ ꯑꯦꯗꯤꯁꯅꯦꯜ ꯄ꯭ꯔꯣꯇꯣꯀꯣꯜ ꯉꯥꯛꯅ ꯐꯣꯡꯗꯣꯛꯄ ꯐꯤꯔꯦꯞ ꯑꯃꯅꯤ ꯍꯥꯏꯅ ꯂꯧꯕ ꯌꯥꯏ꯫ ꯅꯥꯀꯜ ꯑꯃꯔꯣꯝꯗ ꯀꯨꯀꯤꯁꯤꯡꯅ ꯐꯥꯖꯤꯟꯈꯤ ꯈꯪꯂꯕ ꯃꯤꯠꯅ ꯎꯍꯧꯔꯕ ꯊꯧꯗꯣꯛ ꯑꯃꯕꯨ ꯀꯨꯀꯤꯒꯤ ꯑꯦꯄꯦꯛꯁ ꯕꯣꯗꯤ ꯑꯃ ꯑꯣꯏꯔꯤꯕ ꯀꯤꯝ ꯑꯃꯗꯤ ꯁꯨꯗ ꯂꯩꯔꯤꯕ ꯃꯐꯝꯗꯨꯗ ꯑꯣꯄꯔꯦꯠ ꯇꯧꯔꯤꯕ KNFꯅ ꯅꯥꯒꯥ ꯇꯔꯨꯛ ꯐꯥꯖꯤꯟꯕ ꯂꯩꯇꯦ, ꯃꯈꯣꯏꯒ ꯃꯔꯤ ꯂꯩꯅꯗꯦ ꯍꯥꯏꯗꯨꯅ ꯊꯣꯛꯈ꯭ꯔꯕ ꯊꯧꯗꯣꯛ ꯑꯁꯤꯗꯒꯤ ꯅꯥꯊꯩꯅꯕ ꯀꯟꯅ ꯍꯣꯠꯅꯔꯤ꯫ ꯃꯁꯤꯃꯛꯇꯤ ꯃꯤꯅꯨꯡꯁꯤ ꯃꯆꯦꯠ ꯑꯃꯠꯇ ꯌꯥꯎꯗ꯭ꯔꯕ ꯇꯦꯔꯣꯔꯤꯖꯝꯒꯤ ꯊꯕꯛꯇ ꯐꯣꯡꯅ ꯁꯧꯒꯠꯄ ꯋꯥꯉꯥꯡ ꯑꯃꯗꯤ ꯐꯤꯔꯦꯞꯅꯤ ꯍꯥꯏꯅ ꯃꯤꯌꯥꯝꯅ ꯂꯧꯅꯔꯤ꯫ ꯀꯔꯤꯒꯨꯝꯕ ꯍꯧꯖꯤꯛ ꯅꯥꯒꯥꯁꯤꯡꯅ ꯐꯥꯖꯤꯟꯗꯨꯅ ꯊꯝꯂꯤ ꯍꯥꯏꯔꯤꯕ ꯆꯤꯟ ꯀꯨꯀꯤ 14 ꯑꯗꯨ ꯑꯆꯦꯡꯕ ꯇꯥꯟꯖꯥ ꯌꯦꯡꯗꯨꯅ ꯅꯥꯟꯊꯣꯛꯈ꯭ꯔꯦ ꯍꯥꯏꯔꯕꯗꯤ ꯆꯤꯟ ꯀꯨꯀꯤ ꯃꯤꯌꯥꯝꯅ ꯈꯪꯕ ꯉꯝꯒꯗ꯭ꯔꯥ ꯍꯥꯏꯕ ꯋꯥꯐꯝ ꯑꯁꯤ ꯑꯆꯧꯕ ꯋꯥꯍꯪ ꯑꯃꯅꯤ꯫ ꯅꯥꯀꯜ ꯑꯅꯤꯒꯤ ꯋꯥꯐꯝ ꯑꯁꯤꯗ ꯃꯅꯤꯄꯨꯔ ꯂꯩꯉꯥꯛꯅ ꯂꯝꯗꯝ ꯑꯁꯤꯗ ꯀꯔꯤꯃꯠꯇ ꯊꯣꯛꯇꯕꯒꯨꯝ ꯃꯣꯡ ꯍꯥꯗꯅ ꯂꯩꯁꯤꯟꯗꯨꯅ ꯗꯦꯕꯂꯞꯃꯦꯟ ꯋꯥꯔꯛ ꯆꯠꯊꯗꯨꯅ ꯂꯩ꯫ ꯀꯟꯅ ꯇꯛꯁꯤꯜꯂꯨꯔꯒꯅ ꯁꯔꯆ ꯑꯣꯄꯔꯦꯁꯟ ꯆꯠꯊꯔꯤ, ꯐꯪꯅꯕ ꯍꯣꯠꯅꯔꯤ ꯍꯥꯏꯕ ꯋꯥꯐꯝ ꯑꯁꯤ ꯂꯩꯉꯥꯛ ꯑꯁꯤꯅ ꯊꯧꯗꯥꯡ ꯂꯧꯅꯤꯡꯗꯕꯒꯤ ꯋꯥꯉꯥꯡꯅꯤ꯫ ꯇꯁꯦꯡꯅ ꯃꯤꯐꯥ ꯃꯤꯄꯨꯟ ꯑꯁꯤꯗ ꯂꯪꯂꯥ ꯂꯪꯖꯤꯟ ꯐꯪꯒꯦ ꯍꯥꯏꯔꯕꯗꯤ ꯃꯐꯝ ꯑꯗꯨꯗ ꯑꯣꯄꯔꯦꯠ ꯇꯧꯔꯤꯕ ꯁꯨ ꯀꯥꯡꯕꯨ, ꯃꯅꯥꯛ ꯅꯛꯄꯗ ꯂꯩꯔꯤꯕ ꯁꯦꯟꯇ꯭ꯔꯦꯜ ꯁꯦꯀ꯭ꯌꯨꯔꯤꯇꯤ ꯐꯣꯔꯁ, ꯀꯤꯝ ꯑꯃꯗꯤ ꯂꯩꯂꯣꯟ ꯈꯨꯟꯒꯤ ꯃꯤꯍꯨꯠꯁꯤꯡ ꯀꯧꯈꯠꯇꯨꯅ ꯋꯥꯍꯪ ꯄꯥꯎꯍꯪ ꯇꯧꯒꯗꯕꯅꯤ꯫ ꯀꯔꯤꯒꯨꯝꯕ ꯍꯣꯁꯇꯦꯖꯁꯤꯡ ꯑꯗꯨ ꯑꯁꯣꯏ ꯑꯉꯥꯝ ꯊꯣꯛꯇꯨꯅ ꯂꯩꯈꯤꯗꯕ ꯊꯣꯛꯂꯕꯗꯤ ꯅꯥꯒꯥꯒꯤ ꯃꯤꯑꯣꯏ ꯇꯔꯨꯛ ꯑꯗꯨ ꯆꯤꯐ ꯃꯤꯅꯤꯁꯇꯔ ꯑꯃꯗꯤ ꯍꯣꯝ ꯃꯤꯅꯤꯁꯇꯔꯅ ꯍꯥꯠꯍꯟꯈꯤꯕꯅꯤ ꯍꯥꯏꯅ ꯃꯤꯌꯥꯝꯅ ꯂꯧꯅꯔꯛꯄ ꯌꯥꯏ꯫ ꯃꯨꯛꯅꯔꯤꯕ ꯅꯥꯀꯜ ꯑꯅꯤꯒꯤ ꯕ꯭ꯂꯦꯝ ꯒꯦꯝ ꯑꯃꯗꯤ ꯚꯤꯛꯇꯤꯝ ꯀꯥꯔꯗ ꯁꯥꯟꯅꯕꯗ ꯂꯩꯉꯥꯛꯅ ꯄꯨꯛꯅꯤꯡ ꯁꯧꯒꯠꯂꯣꯏꯗꯕꯅꯤ ꯍꯥꯏꯅ ꯔꯤꯐꯀꯣꯒꯤ ꯆꯦꯔꯣꯜ ꯑꯁꯤꯅ ꯃꯈꯥ ꯇꯥꯅ ꯍꯥꯏꯔꯛꯏ꯫